ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯕꯤꯁꯅꯨꯄꯨꯔ ꯖꯤꯂꯥꯗ ꯅꯨꯄꯤ ꯃꯆꯥ ꯈꯛꯇꯒꯤ ꯑꯣꯏꯕ ꯁꯥꯏꯅꯤꯛ ꯁ꯭ꯀꯨꯜ ꯁꯥꯅꯅꯕ ꯁꯔꯀꯥꯔꯒꯤ ꯊꯧꯔꯥꯡ, ꯚꯥꯔꯠꯇ ꯃꯍꯩ ꯃꯁꯤꯡ ꯇꯝꯕꯤꯅꯕ ꯇꯤꯚꯤ ꯆꯦꯅꯦꯜ 300 ꯍꯥꯡꯗꯣꯛꯅꯕ ꯀꯦꯟꯗ꯭ꯔ ꯁꯔꯀꯥꯔꯒꯤ ꯋꯥꯔꯦꯞ, ꯏꯝꯐꯥꯜꯗ ꯐꯦꯃꯤꯅꯥ ꯃꯤꯁ ꯏꯟꯗꯤꯌꯥ ꯒ꯭ꯔꯥꯟ ꯐꯤꯅꯥꯂꯦ ꯄꯥꯡꯊꯣꯛꯅꯕꯒꯤ ꯊꯧꯔꯥꯡ, ꯑꯥꯀꯥꯁꯕꯥꯅꯤ ꯏꯝꯐꯥꯜꯒꯤ ꯗꯥꯏꯃꯟ ꯖꯨꯕꯤꯂꯤꯒꯤ ꯀꯔꯇꯦꯟ ꯔꯥꯏꯖꯔꯒꯤ ꯊꯧꯔꯝ ꯍꯧꯗꯣꯛꯈꯤꯕ ꯑꯃꯁꯨꯡ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯅꯣꯅꯦ ꯖꯤꯂꯥꯒꯤ ꯏ-ꯄꯥꯎ꯫ ꯃꯅꯤꯄꯨꯔꯗ ꯅꯨꯄꯤ ꯃꯆꯥ ꯈꯛꯇꯒꯤ ꯑꯣꯏꯕ ꯁꯥꯏꯅꯤꯛ ꯁ꯭ꯀꯨꯜ ꯑꯃ ꯕꯤꯁꯅꯨꯄꯨꯔ ꯖꯤꯂꯥꯗ ꯁꯥꯔꯒꯅꯤ ꯍꯥꯏꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯊꯥꯡꯖ ꯅꯨꯃꯤꯠꯇ ꯏꯝꯐꯥꯜꯗ ꯄꯥꯡꯊꯣꯛꯈꯤꯕ C20 ꯏꯟꯗꯤꯌꯥꯒꯤ ꯅꯦꯁꯅꯦꯜ ꯁꯦꯃꯤꯅꯥꯔ ꯍꯧꯗꯣꯛꯄꯒꯤ ꯊꯧꯔꯝꯗ ꯁ꯭ꯔꯤ ꯕꯤꯔꯦꯟꯅ ꯐꯣꯡꯗꯣꯛꯈꯤꯕꯅꯤ꯫ ꯃꯍꯥꯛꯅ ꯍꯥꯏ, ꯅꯨꯄꯤ ꯃꯆꯥ ꯈꯛꯇꯒꯤ ꯑꯣꯏꯕ ꯁꯥꯏꯅꯤꯛ ꯁ꯭ꯀꯨꯜ ꯑꯁꯤ ꯁꯥꯅꯅꯕ ꯕꯤꯁꯅꯨꯄꯨꯔ ꯖꯤꯂꯥꯗ ꯂꯝ ꯑꯦꯀꯔ 23 ꯔꯣꯝ ꯄꯥꯛ ꯆꯥꯎꯕ ꯂꯝ ꯑꯃ ꯂꯧꯁꯤꯟꯗꯨꯅ ꯂꯩꯔꯦ꯫ ꯃꯐꯝ ꯑꯁꯤꯗ ꯅꯨꯄꯤ ꯃꯆꯥꯁꯤꯡꯒꯤ ꯑꯣꯏꯕ ꯁꯥꯏꯅꯤꯛ ꯁ꯭ꯀꯨꯜ ꯑꯁꯤ ꯑꯊꯨꯕ ꯃꯇꯝꯗ ꯁꯥꯔꯒꯅꯤ꯫ ꯁ꯭ꯔꯤ ꯕꯤꯔꯦꯟꯅ ꯍꯥꯏ, ꯃꯅꯤꯄꯨꯔꯗ ꯁꯥꯟꯇꯤ ꯔꯛꯁꯥꯒꯤ ꯐꯤꯕꯝ ꯐꯒꯠꯂꯛꯄꯅ ꯃꯄꯥꯟ ꯂꯩꯕꯥꯛꯀꯤ ꯃꯤꯑꯣꯏ ꯀꯌꯥ ꯂꯦꯞꯄ ꯂꯩꯇꯅ ꯂꯝ ꯀꯣꯏꯕ ꯂꯥꯛꯅꯔꯤ꯫ ꯃꯁꯤꯒ ꯂꯣꯏꯅꯅ ꯑꯋꯥꯡ ꯅꯣꯡꯄꯣꯛ ꯚꯥꯔꯠꯇ ꯑꯍꯥꯟꯕ ꯑꯣꯏꯅ ꯐꯦꯃꯤꯅꯥ ꯃꯤꯁ ꯏꯟꯗꯤꯌꯥꯒꯤ ꯒ꯭ꯔꯥꯟ ꯐꯤꯅꯥꯂꯦꯁꯨ ꯄꯥꯡꯊꯣꯛꯅꯕ ꯁꯦꯝ ꯁꯥꯕ ꯂꯣꯏꯔꯦ꯫ ꯃꯨꯈ꯭ꯌ ꯃꯟꯇ꯭ꯔꯤꯅ ꯍꯥꯏ, ꯃꯅꯤꯄꯨꯔꯒꯤ ꯂꯩꯔꯤꯕ ꯅꯨꯄꯤꯁꯤꯡꯒꯤ ꯃꯣꯏꯒꯤ ꯀꯦꯂꯤꯕꯔ, ꯃꯅꯤꯄꯨꯔꯁꯤꯗꯤ ꯑꯣꯜꯃꯣꯁ, ꯍꯥꯏꯗꯤ ꯅꯨꯄꯤꯒꯤ ꯁꯛꯇꯤꯁꯦ, ꯑꯗꯨꯅ ꯑꯩꯈꯣꯏ ꯁꯤꯗꯩꯗ ꯃꯥ ꯇꯧꯔꯒ ꯆꯤꯟꯃꯌꯥꯒꯤ ꯑꯩꯈꯣꯏꯒꯤ ꯃꯤꯇ꯭ꯔꯥꯟꯗ꯭ꯔꯖꯤꯁꯤꯗ ꯀꯨꯏꯔꯕꯅꯤ ꯑꯩꯈꯣꯏ ꯇꯥꯟꯅꯔꯒ, ꯑꯗꯣ ꯍꯧꯖꯤꯛ ꯎꯆꯤꯟ ꯅꯥꯆꯤꯟ ꯑꯩꯈꯣꯏ ꯕꯤꯁꯅꯨꯄꯨꯔꯒꯤ ꯑꯦꯔꯤꯌꯥꯗ ꯂꯝ ꯐꯪꯉꯦ, 23 ꯑꯦꯀꯔꯁ ꯇꯧꯔꯀꯥꯟꯗ ꯑꯩꯈꯣꯏ ꯅꯨꯄꯤ ꯈꯛꯇꯒꯤ ꯑꯣꯏꯕ ꯍꯥꯡꯅꯤ꯫ ꯑꯗꯨꯅ ꯑꯩꯅ ꯃꯌꯥꯝꯗ ꯑꯄꯤꯜ ꯇꯧꯅꯤꯡꯕꯁꯤ, ꯃꯤꯁ ꯐꯦꯃꯤꯅꯥ ꯏꯟꯗꯤꯌꯥ ꯃꯅꯤꯄꯨꯔꯒꯨꯝꯕ ꯄꯤꯛꯈ꯭ꯔꯕ ꯁ꯭ꯇꯦꯠ ꯑꯃꯗ ꯄꯥꯡꯊꯣꯛꯄ ꯑꯩꯈꯣꯏꯅ ꯉꯝꯕ, ꯑꯗ ꯃꯗ ꯃꯈꯣꯏꯅ ꯚꯥꯔꯠ ꯄꯨꯝꯕꯗꯒꯤ ꯑꯗꯨꯒꯨꯝꯕ ꯃꯤꯁ ꯏꯟꯗꯤꯌꯥ ꯀꯟꯇꯦꯁꯇ ꯁꯦꯂꯦꯛ ꯇꯧꯕꯤꯔꯕꯤꯁꯤꯡꯅ ꯂꯥꯛꯅꯅꯕꯒꯤ ꯑꯌꯥꯕ, ꯂꯥꯛꯅꯤꯡꯕꯒꯤ ꯋꯥꯈꯜ ꯐꯥꯎꯔꯒ ꯂꯥꯛꯄꯤꯔꯤꯕ, ꯑꯗꯨ ꯑꯣꯔꯒꯅꯥꯏꯖꯤꯡ ꯀꯃꯤꯇꯤ, ꯗ ꯇꯥꯏꯝꯁ ꯑꯣꯐ ꯏꯟꯗꯤꯌꯥꯒꯤ ꯒ꯭ꯔꯨꯞꯁ ꯁꯤ ꯑꯩꯈꯣꯏꯅ ꯌꯥꯝꯅ ꯇꯔꯥꯏꯅ ꯂꯧꯕ ꯌꯥꯗꯦ꯫ They will stay here up to 15. ꯑꯗꯨꯅ ꯃꯣꯏꯒꯤ ꯂꯩꯕꯁꯤꯗꯩꯗ ꯑꯩꯈꯣꯏ ꯑꯦꯅꯤ ꯃꯈꯜ ꯑꯃꯠꯇꯒꯤ ꯐꯠꯇꯕ, ꯃꯤꯅ ꯌꯦꯡꯅꯤꯡꯉꯣꯏꯗꯕ ꯑꯩꯈꯣꯏꯒꯤ ꯏꯖꯠ ꯁꯣꯛꯄ ꯌꯥꯕ ꯄꯣꯠꯁꯛ ꯑꯃꯇꯪ ꯐꯥꯎꯕ ꯇꯧꯕꯤꯗꯅꯕ ꯍꯥꯏꯅ ꯑꯩꯈꯣꯏ ꯑꯄꯤꯜ ꯇꯧꯖꯔꯤ꯫ ꯚꯥꯔꯠꯇ ꯑꯊꯨꯕ ꯃꯇꯝꯒꯤ ꯃꯅꯨꯡꯗ ꯃꯍꯩ ꯃꯁꯤꯡ ꯇꯥꯛꯄꯤ ꯇꯝꯕꯤꯕꯒꯤ ꯇꯤꯚꯤ ꯆꯦꯅꯦꯜ 300 ꯂꯣꯝ ꯍꯥꯡꯗꯣꯛꯂꯒꯅꯤ ꯍꯥꯏꯅ ꯄ꯭ꯔꯁꯥꯔ ꯚꯥꯔꯇꯤꯒꯤ ꯑꯦꯗꯤꯁꯅꯦꯜ ꯗꯥꯏꯔꯦꯛꯇꯔ ꯖꯦꯅꯔꯦꯜ ꯁꯨꯅꯤꯜ ꯁ꯭ꯔꯤꯕꯥꯁꯇꯕꯅ ꯐꯣꯡꯗꯣꯛꯈ꯭ꯔꯦ꯫ ꯑꯀꯥꯝꯄꯥꯠꯇ ꯂꯩꯕ National Institute of Electronics and Information Technology, ꯅꯦꯂꯤꯠꯇ ꯍꯧꯈꯤꯕ ꯊꯥꯡꯖ ꯅꯨꯃꯤꯠꯇ ꯅꯨꯃꯤꯠ ꯅꯤꯅꯤ ꯆꯨꯞꯅ ꯆꯠꯊꯈꯤꯕ 54ꯁꯨꯕ ꯃꯤꯗ ꯇꯔꯝ ꯁꯤꯝꯄꯣꯖꯤꯌꯝ ꯍꯧꯗꯣꯛꯄꯒꯤ ꯊꯧꯔꯝꯗ ꯁꯨꯅꯤꯜ ꯁ꯭ꯔꯤꯕꯥꯁꯇꯕꯅ ꯍꯥꯏ, ꯅꯧꯅ ꯍꯥꯡꯗꯣꯛꯀꯗꯧꯔꯤꯕ ꯇꯤꯚꯤ ꯆꯦꯅꯦꯜꯁꯤꯡ ꯑꯁꯤꯅ ꯏꯟꯇꯔꯅꯦꯠ ꯅꯤꯡꯊꯤꯅ ꯐꯪꯗꯕ ꯃꯐꯝꯁꯤꯡꯒꯤ ꯃꯍꯩꯔꯣꯏꯁꯤꯡꯗ ꯃꯍꯩ ꯃꯁꯤꯡ ꯇꯝꯕꯤꯕꯗ ꯆꯥꯎꯅ ꯀꯥꯟꯅꯕ ꯄꯤꯔꯒꯅꯤ꯫ ꯃꯁꯤꯒ ꯂꯣꯏꯅꯅ ꯀꯦꯟꯗ꯭ꯔ ꯁꯔꯀꯥꯔꯅ ꯕ꯭ꯔꯣꯗꯀꯥꯁꯇꯤꯡ ꯏꯟꯐ꯭ꯔꯥꯁ꯭ꯇ꯭ꯔꯛꯆꯔ ꯁꯦꯝꯒꯠꯅꯕꯒꯤꯗꯃꯛ ꯑꯋꯥꯡ ꯅꯣꯡꯄꯣꯛ ꯂꯝꯗꯝꯒꯤ ꯑꯣꯏꯅ ꯂꯨꯄꯥ ꯀꯣꯇꯤ 250 ꯀꯥꯏꯊꯣꯛꯄꯗ ꯑꯌꯥꯕ ꯄꯤꯔꯦ꯫ ꯂꯩꯕꯥꯛ ꯑꯁꯤꯒꯤ ꯄ꯭ꯔꯙꯥꯟ ꯃꯟꯇ꯭ꯔꯤꯅ ꯑꯋꯥꯡ ꯅꯣꯡꯄꯣꯛ ꯂꯝꯗꯝ ꯆꯥꯎꯈꯠꯅꯅꯕ ꯑꯈꯟꯅꯕ ꯃꯤꯠꯌꯦꯡ ꯊꯝꯂꯤ꯫ ꯁ꯭ꯔꯤꯕꯥꯁꯇꯕꯅ ꯍꯥꯏ꯫ There are areas which are unreached, there are masses which are unreached, there are remote places where we don't have the internet connections, we don't have the DTH connections and all. So data will not be the only thing to be depend. That is why the Honorable Prime Minister and the Minister of Information and Broadcasting, they have targeted that all this education should be able through the media of the TV channels all across the country. And that is how the Public Broadcaster of India is carrying right now 51 education channels, and by the end of this month, another 300 channels to beam across the country. And more and beyond that, initially, just to give a broad example, an individual has to put a dish of some 2000 rupees to get this. Some 43 million viewers are there for the DD Free Dish, which is carrying 51 channels. ꯑꯋꯥꯡ ꯅꯣꯡꯄꯣꯛ ꯔꯥꯖ꯭ꯌꯁꯤꯡꯒꯤ ꯃꯅꯨꯡꯗ ꯏꯍꯥꯟ ꯍꯥꯟꯕ ꯑꯣꯏꯅ ꯃꯅꯤꯄꯨꯔꯅ ꯌꯨꯝꯕꯨ ꯑꯣꯏꯗꯨꯅ ꯐꯦꯃꯤꯅꯥ ꯃꯤꯁ ꯏꯟꯗꯤꯌꯥꯒꯤ ꯒ꯭ꯔꯥꯟ ꯐꯤꯅꯥꯂꯦ 2023 ꯊꯥ ꯑꯁꯤꯒꯤ 15ꯗ ꯄꯥꯡꯊꯣꯛꯂꯒꯅꯤ꯫ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯏꯟꯗꯣꯔ ꯁ꯭ꯇꯦꯗꯤꯌꯝꯗ ꯂꯩꯕꯥꯛ ꯑꯁꯤꯒꯤ ꯇꯣꯉꯥꯟ ꯇꯣꯉꯥꯟꯕ ꯔꯥꯖ꯭ꯌꯁꯤꯡꯗꯒꯤ ꯂꯥꯛꯄ ꯀꯣꯟꯇꯦꯁꯇꯦꯟꯠ 30ꯅ ꯒ꯭ꯔꯥꯟ ꯐꯤꯅꯥꯂꯦ ꯑꯁꯤꯗ ꯆꯥꯡꯗꯝꯅꯒꯗꯧꯔꯤ꯫ ꯒ꯭ꯔꯥꯟ ꯐꯤꯅꯥꯂꯦ ꯑꯁꯤꯗ ꯁꯔꯨꯛ ꯌꯥꯒꯗꯕ ꯀꯣꯟꯇꯦꯁꯇꯦꯟꯠꯁꯤꯡ ꯑꯗꯨ ꯍꯧꯈꯤꯕ ꯏꯔꯥꯏ ꯅꯨꯃꯤꯠꯇ ꯏꯝꯐꯥꯜ ꯑꯦꯌꯔꯄꯣꯔꯠꯇ ꯊꯨꯡꯂꯈ꯭ꯔꯦ꯫ ꯃꯈꯣꯏꯅ ꯑꯦꯌꯔꯄꯣꯔꯠꯇ ꯍꯦꯛ ꯊꯨꯡꯂꯕꯒ ꯂꯝꯗꯝ ꯑꯁꯤꯒꯤ ꯃꯤꯌꯥꯝꯅ ꯈꯨꯗꯣꯜꯄꯣꯠ ꯄꯤꯕꯒ ꯂꯣꯏꯅꯅ ꯍꯔꯥꯎ ꯇꯌꯥꯝꯅ ꯑꯣꯛꯈꯤ꯫ ꯃꯅꯤꯄꯨꯔ ꯃꯤꯌꯥꯝꯒꯤ ꯃꯤꯑꯣꯛ ꯃꯤꯌꯥꯟꯆꯥ ꯐꯖꯕꯒꯤ ꯃꯇꯥꯡꯗ ꯀꯣꯟꯇꯦꯁꯇꯦꯟꯠ ꯑꯃꯅ ꯑꯀꯥꯁꯕꯥꯅꯤ ꯏꯝꯐꯥꯜꯒꯤ ꯄꯥꯎꯒꯤ ꯁꯛꯇꯝꯗ ꯑꯁꯨꯝꯅ ꯐꯣꯡꯗꯣꯔꯛꯈꯤ꯫ I am really elated to be here, and the culture, the beauty, the everything. I am loving it here. I love meeting the people. Grand finale ꯑꯁꯤꯗ ꯊꯧꯅꯥꯎꯖꯝ ꯁ꯭ꯇꯦꯂꯥ ꯂꯨꯋꯥꯡꯅ ꯃꯅꯤꯄꯨꯔꯒꯤ ꯃꯍꯨꯠ ꯁꯤꯟꯗꯨꯅ ꯁꯔꯨꯛ ꯌꯥꯒꯅꯤ꯫ ꯔꯥꯖ꯭ꯌ ꯁꯔꯀꯥꯔꯅ ꯍꯥꯏꯔꯤꯕ ꯀꯣꯟꯇꯦꯁ ꯑꯁꯤ ꯌꯨꯝꯕꯨ ꯑꯣꯏꯅꯕꯒꯤꯗꯃꯛꯇ ꯁꯤꯜꯂꯤ ꯂꯥꯡꯂꯤꯕꯁꯤꯡꯒ ꯃꯇꯝ ꯈꯔꯒꯤ ꯃꯃꯥꯡꯗ ꯎꯅꯗꯨꯅ ꯋꯥꯔꯤ ꯁꯥꯅꯈꯤꯕ ꯂꯩꯈ꯭ꯔꯕꯅꯤ꯫ ꯑꯦꯄ꯭ꯔꯤꯜ 15ꯗ ꯀꯣꯟꯇꯦꯁ ꯑꯁꯤ ꯃꯥꯏ ꯄꯥꯛꯅ ꯄꯥꯡꯊꯣꯛꯅꯅꯕ ꯁꯔꯀꯥꯔꯅ ꯄꯥꯏꯈꯠꯐꯝ ꯊꯣꯛꯄ ꯊꯕꯛꯁꯤꯡ ꯄꯥꯏꯈꯠꯈ꯭ꯔꯦ꯫ ꯃꯁꯤꯒ ꯂꯣꯏꯅꯅ ꯃꯅꯤꯄꯨꯔꯗ ꯑꯁꯤꯒꯨꯝꯕ ꯀꯣꯟꯇꯦꯁ ꯑꯁꯤꯗ ꯁꯔꯨꯛ ꯌꯥꯕ ꯐꯪꯕꯒꯤꯗꯃꯛ ꯀꯣꯟꯇꯦꯁꯇꯦꯟꯠꯁꯤꯡꯅ ꯍꯔꯥꯎ ꯅꯨꯡꯉꯥꯏꯕ ꯐꯣꯡꯗꯣꯔꯛꯂꯤ꯫ I'm from Gujarat. I have never received this much love. Like, thank you, Manipur, for receiving us like this. Thank you so much. Nikit and I'm representing Himachal Pradesh. So we've all not slept since, like, 24 hours, but the moment we've reached here, we feel so much fresh, receiving all this love. Sir, it is so amazing and so wholesome. This feels like a family. Even though it's the first time, it doesn't feel like the first time. Thank you so much for having us. I'm Irie Dkhar from Meghalaya, sir. I feel so great, especially coming back to one of my northeast state and, you know, getting the love and support. This is something which is, like, which give me immense pleasure, I mean, immense hope, and makes me feel really great and amazing. Hi, I'm Urmila Chauhan from Telangana. I can't express right now how am I feeling. It's really amazing. Thank you so much, Manipur. ꯑꯥꯀꯥꯁꯋꯥꯅꯤ ꯏꯝꯐꯥꯜꯅ ꯃꯤꯌꯥꯝꯒꯤ ꯁꯦꯕꯥ ꯇꯧꯕ ꯆꯍꯤ 60 ꯂꯥꯛꯂꯤꯕ ꯑꯣꯒꯁ ꯊꯥ ꯑꯁꯤꯗ ꯃꯄꯨꯡ ꯐꯥꯔꯒꯅꯤ꯫ ꯃꯁꯤꯒ ꯃꯔꯤ ꯂꯩꯅꯅ ꯑꯥꯀꯥꯁꯕꯥꯅꯤ ꯏꯝꯐꯥꯜꯒꯤ ꯆꯍꯤ 60 ꯃꯄꯨꯡ ꯐꯥꯔꯛꯄ ꯗꯥꯏꯃꯟ ꯖꯨꯕꯤꯂꯤꯒꯤ ꯀꯔꯇꯦꯟ ꯔꯥꯏꯖꯔꯒꯤ ꯊꯧꯔꯝ ꯑꯃ ꯁꯒꯣꯜꯁꯦꯟ ꯅꯨꯃꯤꯠꯇ ꯄꯥꯡꯊꯣꯛꯈ꯭ꯔꯦ꯫ ꯏꯝꯐꯥꯜꯒꯤ ꯄꯦꯂꯦꯁ ꯀꯝꯄꯥꯎꯟꯗ ꯂꯩꯕ ꯑꯥꯀꯥꯁꯕꯥꯅꯤ ꯏꯝꯐꯥꯜꯒꯤ ꯑꯣꯐꯤꯁ ꯑꯣꯗꯤꯇꯣꯔꯤꯌꯝꯗ ꯄꯥꯡꯊꯣꯛꯈꯤꯕ ꯊꯧꯔꯝ ꯑꯗꯨꯗ ꯄ꯭ꯔꯁꯥꯔ ꯚꯥꯔꯇꯤ ꯅꯩ ꯗꯦꯜꯂꯤꯒꯤ ꯑꯦꯗꯤꯁꯅꯦꯜ ꯗꯥꯏꯔꯦꯛꯇꯔ ꯖꯦꯅꯔꯦꯜ ꯁꯨꯅꯤꯜ ꯁ꯭ꯔꯤꯕꯥꯁꯇꯕꯁꯨ ꯁꯔꯨꯛ ꯌꯥꯈꯤ꯫ ꯑꯥꯀꯥꯁꯕꯥꯅꯤ ꯏꯝꯐꯥꯜꯒꯤ ꯁ꯭ꯇꯥꯐꯁꯤꯡꯅ ꯎꯠꯄ ꯃꯈꯜ ꯃꯊꯦꯜꯒꯤ ꯏꯁꯩ ꯅꯣꯡꯃꯥꯏꯒ ꯂꯣꯏꯅꯅ ꯍꯧꯗꯣꯛꯈꯤ꯫ ꯑꯗꯨꯗ ꯋꯥ ꯉꯥꯡꯕꯗ ꯑꯦꯗꯤꯁꯅꯦꯜ ꯗꯥꯏꯔꯦꯛꯇꯔ ꯖꯦꯅꯔꯦꯜ ꯁ꯭ꯔꯤꯕꯥꯁꯇꯕꯅ ꯍꯥꯏ, ꯀꯦꯟꯗ꯭ꯔ ꯁꯔꯀꯥꯔꯅ ꯑꯀꯥꯁꯕꯥꯅꯤ ꯑꯃꯗꯤ ꯗꯨꯔꯗꯔꯁꯟꯒꯤ ꯆꯥꯎꯈꯠ ꯊꯧꯔꯥꯡꯒꯤꯗꯃꯛ ꯂꯨꯄꯥ ꯀꯣꯇꯤ 2,500 ꯀꯥꯏꯊꯣꯛꯈꯤꯕ ꯂꯩꯈ꯭ꯔꯦ꯫ ꯃꯔꯝ ꯑꯗꯨꯅ ꯄ꯭ꯔꯁꯥꯔ ꯚꯥꯔꯇꯤꯒꯤ ꯃꯈꯥꯗ AIR ꯑꯃꯁꯨꯡ ꯗꯨꯔꯗꯔꯁꯟ ꯑꯁꯤ ꯂꯥꯛꯂꯤꯕ ꯆꯍꯤ ꯈꯔ ꯑꯁꯤꯗ ꯍꯦꯟꯅ ꯃꯄꯥꯡꯒꯜ ꯀꯟꯈꯠꯂꯒꯅꯤ꯫ ꯃꯍꯥꯛꯅ ꯍꯥꯏ, ꯚꯥꯔꯠ ꯑꯁꯤ ꯃꯈꯜ ꯃꯈꯥ ꯀꯌꯥꯒꯤ ꯅꯥꯠ ꯑꯃꯁꯨꯡ ꯀꯂꯥ ꯁꯪꯁꯀ꯭ꯔꯤꯇꯤꯒꯤ ꯄꯨꯀꯩ ꯂꯩꯕ ꯂꯝꯗꯝ ꯑꯃꯅꯤ꯫ ꯃꯁꯤꯒꯤ ꯃꯊꯛꯇ ꯃꯅꯤꯄꯨꯔꯁꯨ ꯀꯂꯥ ꯁꯪꯁꯀ꯭ꯔꯤꯇꯤꯗ ꯇꯣꯞ ꯇꯣꯞꯄ ꯃꯒꯨꯟ ꯂꯩ꯫ ꯁꯨꯅꯤꯜ ꯁ꯭ꯔꯤꯕꯥꯁꯇꯕꯅ ꯍꯥꯏ꯫ 2 years before, the Honorable Minister of Information Technology called me and he asked me only one thing: "What is the relevance of continuing All India Radio? कुछ होता तो है नहीं।" उसके बाद, after that, the Home Minister, Mr. Amit Shah, he also came to All India Radio, and that was the launch of Swaraj. And he also expressed the same what was going with the government. But after seeing that Swaraj, he went and told the Prime Minister, and Honorable Prime Minister, in the Parliament, he called us to screen that serial, and he made it compulsory for all the member of the parliaments, 780, for all the MPs, for all the ministers to be there. It was a 1 hour show. The Prime Minister, along with the entire cabinet, witnessed Doordarshan, and that is how the relevance of Doordarshan and All India Radio has taken heights again. Honorable Minister, Honorable Prime Minister, they all told कि yes, there is a relevance. I can see the talent in All India Radio and Doordarshan. And after that, you will be surprised to know that this is the first time in the history when the government, under the able leadership of the Prime Minister, has sanctioned 2,500 crores for All India Radio. That is a remarkable approval of the government, which was never there in the history. ꯑꯀꯥꯁꯕꯥꯅꯤ ꯏꯝꯐꯥꯜꯒꯤ ꯆꯌꯣꯜꯒꯤ ꯄꯥꯎꯒꯤ ꯁꯛꯇꯝꯗ ꯂꯦꯞꯇꯅ ꯄꯨꯔꯛꯄ ꯖꯤꯂꯥ ꯖꯤꯂꯥꯒꯤ ꯃꯄꯥꯎꯒꯤ ꯇꯥꯡꯀꯛꯇ ꯉꯁꯤ ꯅꯣꯅꯦ ꯖꯤꯂꯥꯒꯤ ꯑꯩꯈꯣꯏꯒꯤ ꯄꯥꯎꯃꯤ ꯑꯒꯨꯏ ꯀꯥꯃꯩꯅ ꯖꯤꯂꯥ ꯑꯗꯨꯒꯤ ꯃꯇꯥꯡꯗ ꯏ-ꯄꯥꯎ ꯈꯣꯝꯖꯤꯟꯕ ꯈꯔ ꯃꯤꯌꯥꯝꯗ ꯂꯥꯟꯊꯣꯛꯇꯨꯅ ꯇꯥꯍꯟꯖꯔꯤ꯫ ꯃꯥꯂꯦꯝ ꯄꯨꯝꯕꯗ ꯍꯣꯡꯂꯛꯂꯤꯕ ꯑꯏꯪ ꯑꯁꯥꯒꯤ ꯈꯜ ꯀꯥꯏꯊꯔꯛꯄꯗꯒꯤ ꯁꯥꯐꯨꯅ ꯃꯤꯑꯣꯏꯕ ꯑꯃꯁꯨꯡ ꯖꯤꯕꯁꯤꯡꯒꯤ ꯄꯨꯟꯁꯤꯗ ꯈꯨꯗꯣꯡꯆꯥꯗꯕ ꯆꯥꯎꯅ ꯃꯥꯌꯣꯛꯅꯔꯤ꯫ ꯅꯣꯡ ꯆꯨꯔꯣꯏꯗꯕ ꯃꯇꯝꯗ ꯅꯣꯡ ꯆꯨꯕ, ꯅꯣꯡ ꯆꯨꯗꯕꯗꯒꯤ ꯏꯁꯤꯡ ꯀꯪꯁꯤꯜꯂꯛꯄ, ꯅꯣꯡ ꯆꯨꯃꯟꯕꯗꯒꯤ ꯂꯦꯟꯁ꯭ꯂꯥꯏꯗ, ꯃꯗꯁ꯭ꯂꯥꯏꯗ ꯊꯣꯛꯄ, ꯁꯥꯕꯒꯤ ꯆꯥꯡ ꯍꯦꯟꯒꯠꯂꯛꯄꯗꯒꯤ ꯂꯥꯏꯅꯥ ꯇꯤꯟꯅꯥ ꯀꯌꯥ ꯊꯣꯔꯛꯄ, ꯎꯟ ꯁꯧꯗꯣꯔꯛꯄꯗꯒꯤ ꯃꯤꯑꯣꯏꯕ ꯄꯨꯟꯁꯤꯗ ꯆꯥꯎꯅ ꯑꯋꯥꯕ ꯃꯁꯛ ꯑꯣꯏꯍꯜꯂꯤ꯫ ꯃꯔꯝ ꯑꯗꯨꯅ ꯑꯩꯈꯣꯏ ꯃꯤꯑꯣꯏꯕꯅ ꯃꯇꯝ ꯆꯥꯅ ꯃꯍꯧꯁꯥꯒꯤ ꯄ꯭ꯔꯀ꯭ꯔꯤꯇꯤꯁꯤꯡꯕꯨ ꯀꯟꯍꯧꯕ ꯑꯃꯁꯨꯡ ꯌꯣꯛꯈꯠꯄ ꯃꯊꯧ ꯇꯥꯏ ꯍꯥꯏꯅ ꯈꯜꯂꯤ꯫ ꯅꯣꯅꯦ ꯖꯤꯂꯥꯗꯁꯨ ꯃꯍꯧꯁꯥꯒꯤ ꯐꯖꯔꯕ ꯄ꯭ꯔꯀ꯭ꯔꯤꯇꯤꯁꯤꯡꯕꯨ ꯗꯤꯕ꯭ꯂꯞꯃꯦꯟꯠ ꯄ꯭ꯔꯣꯖꯦꯛ ꯀꯌꯥ ꯄꯥꯏꯈꯠꯂꯛꯄꯗꯒꯤ ꯅꯣꯡꯃ ꯅꯣꯡꯃꯒꯤ ꯑꯁꯨꯝ ꯃꯥꯡꯁꯤꯜꯂꯛꯂꯦ꯫ ꯖꯤꯂꯥ ꯑꯁꯤꯗ railways project, national highway project ꯀꯌꯥ ꯁꯦꯝꯂꯛꯄꯗꯒꯤ ꯎꯃꯪ ꯋꯥꯃꯪ ꯀꯣꯊꯣꯔꯛꯄ, ꯅꯨꯡ ꯂꯩꯉꯣꯏ ꯀꯌꯥ ꯑꯦꯛꯁꯀꯥꯚꯦꯁꯟ ꯇꯧꯗꯨꯅ ꯃꯥꯏꯅꯤꯡ ꯇꯧꯕ ꯑꯁꯤꯅꯤ ꯍꯥꯏꯕ ꯇꯥꯏ꯫ ꯑꯣꯏꯔꯛꯂꯤꯕ ꯐꯤꯕꯝ ꯑꯁꯤꯗ ꯃꯤꯌꯥꯝ ꯆꯪꯅ ꯀꯟꯍꯧꯅꯕꯒꯤꯗꯃꯛꯇ ꯂꯣꯡꯃꯥꯏ ꯕꯖꯥꯔꯗ ꯅꯣꯅꯦ ꯑꯦꯔꯤꯌꯥꯒꯤ ꯄꯤꯄꯜꯁ ꯀꯟꯚꯦꯟꯁꯟ ꯑꯃ ꯐꯝꯗꯨꯅ ꯋꯥꯔꯦꯞ ꯀꯌꯥ ꯂꯧꯈ꯭ꯔꯦ꯫ ꯋꯥꯔꯦꯞꯁꯤꯡ ꯑꯗꯨꯒꯤ ꯃꯅꯨꯡꯗ ꯅꯣꯅꯦ ꯖꯤꯂꯥ ꯐꯥꯎꯗꯨꯅ ꯆꯦꯜꯂꯤꯕ ꯌꯥꯝꯅ ꯃꯔꯨ ꯑꯣꯏꯕ ꯇꯨꯔꯦꯜ ꯑꯃ ꯑꯣꯏꯔꯤꯕ ꯏꯖꯩ ꯇꯨꯔꯦꯜ ꯑꯁꯤ ꯀꯟꯗꯕ ꯌꯥꯗꯦ ꯍꯥꯏꯗꯨꯅ ꯁꯦꯚ ꯔꯤꯚꯔ ꯃꯤꯁꯟ ꯀꯃꯤꯇꯤ ꯁꯦꯝꯈ꯭ꯔꯦ꯫ ꯍꯥꯏꯔꯤꯕ ꯁꯦꯚ ꯔꯤꯚꯔ ꯃꯤꯁꯟꯒꯤ ꯄꯥꯟꯗꯝꯗꯤ ꯏꯖꯩ ꯔꯤꯚꯔ ꯑꯁꯤ ꯃꯍꯧꯁꯥꯒꯨꯝ ꯑꯁꯦꯡꯕ ꯏꯁꯤꯡ ꯆꯦꯟꯕ ꯑꯁꯤꯅꯤ꯫ ꯃꯔꯝ ꯑꯗꯨꯅ ꯁꯦꯚ ꯔꯤꯚꯔ ꯃꯤꯁꯟꯅ ꯇꯨꯔꯦꯜ ꯑꯁꯤꯗ ꯑꯆꯧꯕ ꯃꯦꯆꯤꯟ ꯁꯤꯖꯤꯟꯅꯗꯨꯅ ꯅꯨꯡ ꯂꯩꯉꯣꯏ ꯄꯦꯛꯄ, ꯔꯤꯚꯔ ꯕꯦꯗꯇ ꯑꯦꯛꯁꯀꯥꯚꯦꯁꯟ ꯃꯥꯏꯅꯤꯡ ꯇꯧꯕꯒꯤ ꯊꯕꯛ ꯈꯨꯗꯛꯇ ꯊꯤꯡꯂꯦ꯫ ꯑꯗꯨꯕꯨ ꯃꯍꯧꯁꯥꯗꯒꯤ ꯆꯠꯅꯔꯛꯄ ꯍꯦꯟ ꯃꯦꯅꯨꯋꯦꯜ ꯃꯥꯏꯅꯤꯡꯒꯤ ꯊꯕꯛꯇꯤ ꯀꯣꯝꯊꯣꯛꯂꯤ꯫ ꯍꯤꯔꯝ ꯑꯁꯤꯒꯤ ꯃꯇꯥꯡꯗ ꯁꯦꯚ ꯔꯤꯚꯔ ꯃꯤꯁꯟꯒꯤ ꯀꯃꯤꯇꯤꯁꯤꯡꯒ ꯋꯥꯔꯤ ꯁꯥꯟꯅꯔꯨꯕꯗ ꯃꯤꯁꯟ ꯑꯁꯤꯒꯤ ꯁ꯭ꯄꯣꯛꯁꯄꯔꯁꯟ ꯑꯣꯏꯔꯤꯕ ꯃꯤꯁꯇꯔ ꯑꯆꯨꯟꯅ ꯑꯁꯨꯝꯅ ꯍꯥꯏ꯫ ꯑꯩꯈꯣꯏꯒꯤ ꯁꯦꯚ ꯔꯤꯚꯔ ꯃꯤꯁꯟ ꯑꯁꯤ ꯑꯩꯈꯣꯏ ꯄ꯭ꯔꯦꯁꯔ ꯒ꯭ꯔꯨꯞꯅꯤ꯫ ꯃꯁꯤ ꯅꯟ ꯄ꯭ꯔꯣꯐꯤꯇꯦꯕꯜ NGOꯅꯤ꯫ ꯑꯩꯈꯣꯏꯅ ꯇꯝꯖꯔꯤꯕ, ꯑꯩꯈꯣꯏꯅ ꯄꯥꯝꯖꯕ ꯑꯁꯤꯁꯤꯗꯤ ꯅꯣꯅꯦ ꯗꯤꯁꯇ꯭ꯔꯤꯛ ꯍꯦꯗꯀ꯭ꯋꯥꯔꯇꯔꯁ ꯑꯁꯤꯗ ꯆꯦꯜꯂꯤꯕ ꯇꯨꯔꯦꯜ ꯑꯃꯁꯨꯡ ꯅꯣꯅꯦ ꯗꯤꯁꯇ꯭ꯔꯤꯛꯀꯤ ꯃꯅꯨꯡ ꯆꯟꯅ ꯂꯩꯔꯕ ꯇꯨꯔꯦꯜ ꯃꯌꯥꯝ ꯑꯁꯤ ꯑꯩꯈꯣꯏꯅ ꯀꯟꯅꯕꯒꯤꯗꯃꯛꯇ ꯑꯩꯈꯣꯏꯅ ꯁꯦꯝꯖꯕ, ꯂꯧꯈꯠꯆꯕ ꯊꯧꯔꯥꯡ ꯑꯅꯤ꯫ ꯑꯩꯈꯣꯏꯒꯤ ꯗꯤꯁꯇ꯭ꯔꯤꯛ ꯍꯦꯗꯀ꯭ꯋꯥꯔꯇꯔꯁ ꯑꯃꯁꯨꯡ ꯃꯥꯒꯤ ꯁꯔꯥꯎꯟꯗꯤꯡ ꯑꯦꯔꯤꯌꯥꯁ ꯑꯁꯤꯗ ꯗꯤꯕ꯭ꯂꯞꯃꯦꯟꯠꯀꯤ ꯃꯤꯡꯗ ꯑꯩꯈꯣꯏꯒꯤ ꯆꯤꯡꯗ ꯆꯦꯜꯂꯤꯕ ꯇꯨꯔꯦꯜ ꯃꯌꯥꯝ ꯑꯁꯤ ꯌꯥꯝꯅ ꯊꯤꯅ ꯑꯦꯛꯁꯄ꯭ꯂꯣꯏꯠ ꯇꯧꯈ꯭ꯔꯦ꯫ ꯃꯦꯆꯤꯅꯔꯤꯁ ꯀꯌꯥꯝ ꯄꯨꯁꯤꯜꯂꯛꯇꯨꯅ ꯃꯥꯏꯅꯤꯡ ꯌꯥꯝ ꯇꯧꯈ꯭ꯔꯦ꯫ ꯍꯥꯏꯔꯤꯕ ꯔꯤꯚꯔ ꯕꯦꯗ ꯑꯁꯤꯗ ꯃꯥꯏꯅꯤꯡ ꯇꯧꯕꯒꯤ ꯃꯔꯝ ꯑꯣꯏꯗꯨꯅ ꯃꯥꯒꯤ ꯅꯦꯆꯔꯦꯜ ꯐ꯭ꯂꯣ ꯑꯁꯤ ꯌꯥꯝ ꯑꯀꯥꯏꯕ ꯌꯥꯝꯅ ꯄꯨꯊꯣꯛꯈ꯭ꯔꯦ꯫ ꯃꯁꯤꯒꯨꯝꯕꯁꯤ ꯑꯩꯈꯣꯏꯅ ꯇꯧꯍꯟꯅꯤꯡꯗꯦ꯫ ꯃꯥꯒꯤ ꯅꯦꯆꯔꯦꯜ ꯐ꯭ꯂꯣ ꯑꯁꯦ ꯑꯩꯈꯣꯏꯅ ꯄ꯭ꯔꯤꯖꯥꯕ ꯇꯧꯅꯤꯡꯉꯤ, ꯑꯃꯁꯨꯡ ꯏꯁꯤꯡ ꯑꯁꯦ ꯑꯩꯈꯣꯏꯅ, ꯇꯨꯔꯦꯟ ꯑꯁꯦ ꯑꯩꯈꯣꯏꯅ ꯀꯟꯖꯅꯤꯡꯉꯤ꯫ ꯃꯁꯤꯁꯤꯗ ꯑꯩꯈꯣꯏꯅ ꯍꯥꯏꯖꯅꯤꯡꯕ ꯍꯥꯏꯕꯗꯤ ꯁ꯭ꯇꯦꯠ ꯒꯣꯔꯃꯦꯟꯒꯤ ꯇꯔꯞꯇꯒꯤꯅꯁꯨ ꯃꯇꯦꯡ ꯄꯥꯡꯕꯤꯌꯨ ꯍꯥꯏꯅ ꯈꯪꯍꯟꯖꯅꯤꯡꯉꯤ꯫ ꯇꯨꯔꯦꯟ ꯑꯁꯤ ꯃꯥꯡꯈꯤꯕ ꯇꯥꯔꯒꯅꯗꯤ ꯑꯩꯈꯣꯏꯒꯤ ꯂꯤꯚꯂꯤꯍꯨꯗ ꯑꯁꯤ ꯌꯥꯝꯅ ꯑꯁꯣꯛꯄꯗ ꯂꯥꯛꯄ ꯌꯥꯕꯒꯤ ꯃꯑꯣꯡꯗ ꯌꯥꯝꯅ ꯂꯩꯔꯦ꯫ ꯈ꯭ꯔꯤꯁꯇꯤꯌꯟ ꯂꯥꯏꯅꯤꯡ ꯆꯠꯄꯁꯤꯡꯒꯤ ꯈ꯭ꯋꯥꯏꯗꯒꯤ ꯃꯔꯨ ꯑꯣꯏꯕ ꯆꯌꯣꯜ ꯍꯥꯏꯔꯗꯤ ꯄꯥꯝ ꯁꯟꯗꯦꯗꯒꯤ ꯏꯁꯇꯔ ꯁꯟꯗꯦꯒꯤ ꯃꯅꯨꯡꯅꯤ ꯍꯥꯏꯕ ꯇꯥꯏ꯫ ꯃꯔꯝꯗꯤ ꯆꯌꯣꯜ ꯑꯁꯤ ꯆꯨꯞꯅ ꯄꯦꯁꯟ ꯋꯤꯛ ꯅꯠꯇ꯭ꯔꯒ ꯍꯣꯂꯤ ꯋꯤꯛ ꯍꯥꯏꯅ ꯄꯥꯂꯟ ꯆꯠꯊꯔꯤ꯫ ꯄꯦꯁꯟ ꯋꯤꯛ ꯄꯥꯡꯊꯣꯛꯄꯒꯤ ꯅꯨꯡꯒꯤ ꯋꯥꯍꯟꯊꯣꯛꯀꯤ ꯃꯇꯥꯡꯗ ꯔꯤꯚꯔꯦꯟ ꯗꯥꯛꯇꯔ ꯂꯥꯇꯧꯉꯝ ꯔꯣꯡꯃꯩꯅ ꯑꯁꯨꯝꯅ ꯍꯥꯏ꯫ ꯃꯁꯤꯒꯤ ꯍꯞꯇꯥ ꯑꯁꯤꯕꯨ ꯈ꯭ꯔꯤꯁꯇꯤꯌꯥꯟꯁꯤꯡꯅ ꯄꯦꯁꯟ ꯋꯤꯛ ꯍꯥꯏꯅ ꯈꯪꯅꯩ꯫ ꯖꯤꯁꯨꯅ ꯇꯥꯏꯕꯪ ꯃꯤꯑꯣꯏꯕꯒꯤꯗꯃꯛꯇ ꯑꯋꯥꯕ ꯈꯥꯡꯈꯤꯕ ꯍꯞꯇꯥꯅꯤ꯫ ꯍꯞꯇꯥ ꯑꯁꯤꯒꯤ ꯃꯅꯨꯡꯗ ꯊꯣꯛꯈꯤꯕ ꯊꯧꯗꯣꯛꯁꯤꯡꯒꯤ ꯃꯅꯨꯡꯗ ꯊꯣꯏꯗꯣꯛ ꯍꯦꯟꯗꯣꯛꯅ ꯃꯔꯨꯑꯣꯏꯕ ꯑꯍꯨꯝꯈꯛ ꯂꯩ꯫ ꯑꯍꯥꯟꯕꯗ, ꯆꯠꯈꯤꯕꯒꯤ ꯅꯣꯡꯃꯥꯏꯖꯤꯡꯒꯤ ꯅꯨꯃꯤꯠꯀꯤ ꯃꯇꯝꯗ ꯖꯤꯁꯨꯅ ꯇꯥꯏꯕꯪꯄꯥꯟꯗ ꯂꯩꯔꯤꯉꯩꯗ ꯖꯦꯔꯨꯁꯥꯂꯦꯝꯒꯤ ꯁꯍꯔꯗ ꯂꯣꯂꯥ ꯃꯆꯥ ꯑꯃꯗ ꯇꯣꯡꯗꯨꯅ ꯆꯪꯈꯤ꯫ ꯊꯧꯗꯣꯛ ꯑꯗꯨꯗ ꯃꯍꯥꯛꯀꯤ ꯁꯦꯕꯣꯛꯁꯤꯡ ꯑꯃꯁꯨꯡ ꯂꯝꯕꯤꯗ ꯆꯠꯂꯤꯕꯁꯤꯡꯅ ꯅꯤꯡꯊꯧ ꯑꯃꯕꯨ ꯑꯣꯛꯄ, ꯅꯤꯡꯊꯧ ꯑꯃꯅ ꯂꯥꯜꯉꯝꯗꯨꯅ ꯂꯥꯛꯄ ꯃꯇꯝꯗ ꯑꯣꯛꯄꯤꯕꯒꯤ ꯃꯑꯣꯡꯗ ꯃꯍꯥꯛꯄꯨ ꯑꯣꯛꯄꯤꯈꯤ꯫ ꯃꯤꯁꯤꯡ ꯑꯗꯨꯅ ꯃꯈꯣꯏꯒꯤ ꯐꯤ, ꯊꯥꯡꯇꯨꯞ ꯄꯥꯝꯕꯤꯒꯤ ꯃꯅꯥ, ꯎꯅꯥ ꯋꯥꯅꯥ ꯂꯝꯕꯤꯗ ꯊꯥꯕꯤꯗꯨꯅ ꯍꯔꯥꯎ ꯇꯌꯥꯝꯅ ꯃꯍꯥꯛꯄꯨ ꯑꯣꯛꯄꯤꯈꯤ꯫ ꯑꯗꯨꯝ ꯑꯣꯏꯅꯃꯛ, ꯖꯤꯁꯨꯗꯤ ꯅꯨꯂꯨꯛꯆꯗꯅ ꯂꯣꯂꯥ ꯑꯃꯒꯤ ꯃꯆꯥꯒꯤ ꯃꯊꯛꯇ ꯇꯣꯡꯗꯨꯅ ꯆꯪꯂꯛꯈꯤ꯫ ꯕꯥꯏꯕꯜꯅ ꯍꯥꯏ, "ꯁꯤꯌꯣꯟ ꯃꯆꯥꯁꯤꯡꯗ ꯍꯥꯏꯌꯨ, ꯌꯦꯡꯉꯨ, ꯅꯍꯥꯛꯀꯤ ꯅꯤꯡꯊꯧ ꯅꯉꯣꯟꯗ ꯂꯦꯡꯂꯛꯂꯤ, ꯅꯣꯜꯂꯨꯛꯏ, ꯂꯣꯂꯥ ꯃꯆꯥ ꯑꯃꯒꯤ ꯃꯊꯛꯇ ꯇꯣꯡꯏ"꯫ ꯅꯤꯡꯊꯧꯔꯦꯜꯁꯤꯡꯅ ꯃꯇꯝ ꯑꯗꯨꯗ ꯁꯒꯣꯜ ꯅꯠꯇ꯭ꯔꯒ ꯁꯒꯣꯜ ꯒꯥꯔꯤ ꯇꯣꯡꯗꯨꯅ ꯒꯥꯔꯗ ꯃꯌꯥꯝ, ꯂꯥꯟꯃꯤ ꯃꯌꯥꯝꯒ ꯇꯧꯗꯨꯅ ꯆꯠꯅꯩ꯫ ꯑꯗꯨꯕꯨ ꯖꯤꯁꯨꯗꯤ ꯅꯤꯡꯊꯧ ꯑꯃ ꯑꯣꯏꯅ ꯃꯍꯥꯛꯀꯤ ꯄꯥꯎꯇꯥꯛ, "ꯅꯈꯣꯏꯒꯤ ꯅꯔꯛꯇ ꯑꯆꯧ ꯑꯁꯥꯡ ꯑꯣꯏꯅꯤꯡꯕ ꯃꯍꯥꯛꯅ ꯃꯤꯌꯥꯝꯒꯤ ꯃꯤꯅꯥꯏ ꯑꯣꯏꯒꯗꯕꯅꯤ" ꯍꯥꯏꯔꯝꯕꯒꯤ ꯃꯇꯨꯡ ꯏꯟꯅ ꯃꯁꯥꯃꯛ ꯅꯣꯜꯂꯨꯛꯆꯗꯨꯅ ꯃꯗꯨꯒꯤ ꯈꯨꯗꯝ ꯎꯠꯄ ꯑꯣꯏꯅ ꯂꯣꯂꯥ ꯑꯃꯒꯤ ꯃꯊꯛꯇ ꯇꯣꯡꯗꯨꯅ ꯆꯪꯂꯛꯈꯤ꯫ ꯃꯍꯥꯛ ꯅꯤꯡꯊꯧꯅꯤ, ꯑꯗꯨꯕꯨ ꯅꯣꯜꯂꯨꯛꯆꯕꯒꯤ ꯅꯤꯡꯊꯧꯅꯤ꯫ ꯑꯩꯈꯣꯏꯒꯤ ꯁꯃꯥꯖ ꯑꯁꯤꯗ ꯃꯌꯥꯝ ꯇꯝꯖꯅꯤꯡꯉꯥꯏ ꯑꯣꯏꯕ ꯄꯥꯎꯇꯥꯛ ꯃꯁꯤꯒꯤ ꯈꯨꯗꯝꯁꯤꯗ ꯂꯧꯕ ꯐꯪꯉꯤ꯫ ꯑꯅꯤꯁꯨꯕꯗ, ꯆꯠꯈꯤꯕ ꯏꯔꯥꯏꯒꯤ ꯅꯨꯃꯤꯠ ꯑꯗꯨꯗ ꯒꯨꯗ ꯐ꯭ꯔꯥꯏꯗꯦ ꯍꯥꯏꯗꯨꯅ ꯄꯥꯂꯟ ꯇꯧꯏ꯫ ꯅꯨꯃꯤꯠ ꯑꯁꯤꯗ ꯖꯤꯁꯨꯅ ꯇꯥꯏꯕꯪꯄꯥꯟꯒꯤ ꯐꯠꯇꯕ ꯄꯥꯞꯀꯤ ꯃꯔꯝꯅ ꯊꯋꯥꯏ ꯁꯤꯈ꯭ꯔꯕ ꯃꯤꯑꯣꯏꯒꯤꯗꯃꯛꯇ ꯃꯊꯋꯥꯏ ꯊꯥꯈꯤꯕ ꯅꯨꯃꯤꯠꯅꯤ꯫ ꯄꯥꯞ ꯀꯣꯛꯄꯤꯅꯕ ꯃꯄꯨꯟꯁꯤ ꯊꯥꯕ ꯑꯃ ꯑꯣꯏꯅ ꯃꯍꯥꯛꯄꯨ ꯃꯔꯥꯜ ꯂꯩꯇꯅ ꯄꯤꯊꯣꯛꯄ ꯑꯃꯁꯨꯡ ꯃꯍꯥꯛꯄꯨ ꯀ꯭ꯔꯣꯁꯇ ꯄꯥꯡ ꯇꯤꯡꯗꯨꯅ ꯍꯥꯠꯂꯤꯕ ꯃꯈꯣꯏꯒꯤꯗꯃꯛꯇ ꯃꯈꯣꯏꯒꯤ ꯃꯔꯥꯜ ꯀꯣꯛꯄꯤꯌꯨ ꯍꯥꯏꯗꯨꯅ ꯏꯁꯣꯔꯗ ꯍꯥꯏꯖꯈꯤ꯫ ꯃꯍꯥꯛꯄꯨ ꯇꯥꯊꯤ ꯇꯥꯑꯣꯏꯅ ꯇꯧꯔꯤꯕ, ꯇꯤꯟ ꯁꯤꯠꯆꯤꯟꯖꯔꯤꯕ, ꯈꯨꯄꯥꯡ ꯊꯥꯕꯤꯔꯤꯕ ꯃꯈꯣꯏꯁꯤꯡꯒꯤꯗꯃꯛꯇ ꯃꯄꯥ ꯏꯁꯣꯔꯗ, "ꯍꯦ ꯏꯄꯥ, ꯃꯈꯣꯏꯕꯨ ꯀꯣꯛꯄꯤꯌꯨ, ꯃꯈꯣꯏꯅ ꯇꯧꯔꯤꯕꯁꯤ ꯃꯈꯣꯏ ꯈꯪꯗꯦ" ꯍꯥꯏꯗꯨꯅ ꯄ꯭ꯔꯥꯔꯊꯅꯥ ꯇꯧꯏ꯫ ꯏꯔꯝꯗꯝ ꯑꯁꯤꯗ ꯑꯃꯅ ꯑꯃꯕꯨ, ꯖꯥꯇꯤ ꯑꯃꯅ ꯖꯥꯇꯤ ꯑꯃꯕꯨ, ꯏꯃꯨꯡ ꯑꯃꯅ ꯏꯃꯨꯡ ꯑꯃꯕꯨ ꯀꯣꯛꯄꯤꯅꯤꯡꯉꯥꯏ, ꯀꯣꯛꯄꯤꯕꯒꯤ ꯄꯥꯎꯇꯥꯛ ꯑꯁꯤ ꯑꯗꯨꯒꯤꯗꯃꯛꯇ ꯗꯔꯀꯥꯔ ꯇꯥꯔꯦ ꯍꯥꯏꯕꯁꯤ ꯑꯩꯈꯣꯏ ꯈꯪꯉꯤ꯫ ꯖꯤꯁꯨꯒꯤ ꯇꯨꯡ ꯏꯟꯕ, ꯃꯥꯒꯤ ꯄꯥꯎꯇꯥꯛ ꯂꯧꯕ ꯍꯥꯏꯕꯁꯤ ꯇꯉꯥꯏ ꯐꯥꯗꯕ ꯃꯇꯝ ꯑꯣꯏꯈ꯭ꯔꯦ꯫ ꯑꯗꯨꯒ ꯑꯍꯨꯝꯁꯨꯕꯗ, ꯉꯁꯤ ꯅꯨꯃꯤꯠ ꯑꯁꯤ ꯁꯟꯗꯦ ꯅꯨꯃꯤꯠꯅꯤ꯫ ꯖꯤꯁꯨꯅ ꯁꯤꯕ ꯑꯗꯨꯕꯨ ꯉꯝꯗꯨꯅ ꯍꯤꯡꯒꯠꯂꯛꯄ ꯅꯨꯃꯤꯠꯅꯤ꯫ ꯃꯍꯥꯛꯅ ꯐꯠꯇꯕꯒꯤ ꯃꯊꯛꯇ ꯂꯥꯜ ꯉꯝꯗꯨꯅ ꯍꯤꯡꯒꯠꯂꯛꯄ ꯑꯁꯤꯅ ꯃꯍꯥꯛꯄꯨ ꯊꯥꯖꯕꯁꯤꯡꯗ ꯍꯤꯡꯕ ꯄꯤ꯫ ꯃꯍꯥꯛꯅ ꯐꯠꯇꯕꯒꯤ ꯃꯊꯛꯇ ꯂꯥꯜ ꯉꯝꯈꯤꯕ ꯑꯗꯨꯒꯤ ꯁꯔꯨꯛꯇ ꯃꯈꯣꯏꯁꯨ ꯁꯔꯨꯛ ꯌꯥꯕ ꯉꯝꯒꯅꯤ꯫ ꯑꯗꯨꯒ ꯐꯠꯇꯕꯒꯤ ꯃꯊꯛꯇ ꯃꯈꯣꯏꯅ ꯈꯨꯗꯨꯝ ꯆꯟꯗꯨꯅ ꯑꯐꯕꯒꯤ ꯄꯨꯟꯁꯤꯗ ꯍꯤꯡꯕ ꯉꯝꯖꯒꯅꯤ ꯍꯥꯏꯕꯁꯤ ꯍꯟꯗꯛꯀꯤ ꯍꯞꯇꯥ ꯑꯁꯤꯒꯤ ꯄꯥꯎꯇꯥꯛꯅꯤ꯫ ꯖꯤꯁꯨꯅ ꯕꯣꯔ ꯄꯤꯕꯤꯕ ꯑꯣꯏꯁꯅꯨ꯫ ꯈ꯭ꯔꯤꯁꯇꯤꯌꯟꯁꯤꯡꯒꯤ ꯈ꯭ꯋꯥꯏꯗꯒꯤ ꯇꯣꯞ ꯇꯣꯞꯄ ꯐꯖꯕ ꯍꯥꯏꯔꯗꯤ ꯁꯤꯈ꯭ꯔꯕꯁꯨ ꯏꯁꯣꯔꯕꯨ ꯊꯥꯖꯔꯗꯤ ꯑꯃꯨꯛ ꯍꯤꯡꯒꯠꯂꯛꯀꯅꯤ ꯍꯥꯏꯕ ꯑꯁꯤꯅꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯅꯣꯅꯦꯗꯒꯤ ꯑꯒꯨꯏ ꯀꯥꯃꯩ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕꯤ ꯅꯟꯗꯤꯂꯤꯅꯤ ꯂꯥꯏꯁ꯭ꯔꯝ, ꯂꯤꯖꯈꯤꯕꯤ ꯅꯤꯡꯊꯧꯈꯣꯡꯖꯝ ꯁꯨꯅꯤ꯫